ꯃꯌꯥꯝ ꯑꯩꯁꯦ ꯉꯁꯤꯁꯦ ꯀꯣꯔꯤꯌꯥꯒꯤ ꯌꯥꯝꯅ ꯃꯣꯏꯅ ꯌꯥꯝꯅ ꯄꯥꯝꯅ ꯆꯥꯕ ꯇꯣꯐꯨꯗꯣ ꯑꯩ ꯁꯦꯝꯒꯦ ꯇꯧꯕꯅꯦ ꯇ꯭ꯔꯥꯏ ꯇꯧꯒꯦ ꯇꯧꯕꯅꯦ ꯇꯥꯕ꯭ꯔꯥ ꯌꯦꯡꯒꯦ ꯂꯣꯏꯔꯦ ꯁꯤ ꯐꯖꯅ ꯇꯤꯡꯉꯦ ꯇꯤꯡꯉꯒ ꯃꯥꯒꯤ ꯃꯀꯨꯗꯣ ꯀꯩꯅꯣ ꯇꯧꯔ ꯂꯣꯏ ꯂꯧꯊꯣꯛꯑꯦ ꯈꯔꯗꯤ ꯌꯥꯎꯔꯦ ꯁꯤ ꯁꯦꯡ ꯉꯝꯗ꯭ꯔꯦ ꯑꯗꯨꯅ ꯁꯤ ꯖꯥꯔꯗ ꯍꯥꯞꯄꯒ ꯑꯩꯁꯤ ꯎꯪꯈꯥꯏꯔꯒꯦ ꯑꯗꯨꯒ ꯐꯖꯅ ꯇꯛꯈꯥꯏꯔꯦ ꯏꯁꯤꯡ ꯈꯔ ꯍꯥꯞꯄꯤꯕ ꯍꯋꯥꯏꯗꯣ ꯑꯗꯨꯒ ꯇꯪꯈꯥꯏ ꯑꯃ ꯏꯁꯤꯡ ꯍꯥꯞꯄꯦ ꯑꯗꯨꯗꯨꯒ ꯁꯨꯃꯥꯏꯅ ꯃꯥꯒꯤ ꯃꯄꯪꯗꯨꯅꯦꯀꯣ ꯁꯤꯁꯤꯅ ꯏꯁꯤꯡ ꯁꯤ ꯀꯣꯕꯟꯁꯤꯒꯤ ꯁꯤ ꯚꯤꯅꯦꯒꯔꯁꯦ ꯆꯃꯁ ꯃꯉꯥ ꯂꯧꯔꯒꯦ 이렇게 넣을게.